ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕ ꯍꯥꯏꯗꯨꯅ ꯑꯅꯧꯕ ꯃꯅꯤꯄꯨꯔꯤ ꯋꯥꯔꯤ ꯃꯆꯥ ꯑꯃꯈꯛꯇꯪ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯋꯥꯁꯛꯄ ꯀꯤꯗꯕ꯫ ꯋꯥꯔꯤ ꯃꯆꯥ ꯑꯁꯤꯒꯤ ꯑꯏꯕ ꯀꯦꯁꯣ ꯁꯤꯡ ꯏꯔꯦꯡꯕ꯫ ꯋꯥꯔꯤ ꯃꯆꯥ ꯑꯁꯤ ꯉꯥꯏꯍꯥꯛꯇꯪ ꯇꯥꯃꯤꯟꯅꯔꯁꯤ꯫ ꯍꯦꯔꯥ, ꯚꯣꯠ ꯃꯃꯥꯡꯗ ꯀꯦꯟꯗꯤꯗꯦꯠꯁꯤꯡꯅ ꯋꯥꯁꯛꯄꯕꯨ ꯋꯥꯁꯛꯂꯥ, ꯄꯣꯠ ꯌꯣꯟꯕ ꯌꯣꯟꯕꯤꯁꯤꯡꯅ ꯄꯣꯠ ꯌꯣꯟꯕꯗ ꯁꯔꯤ ꯋꯥꯁꯛꯄꯕꯨ ꯋꯥꯁꯛꯂꯥ, ꯃꯈꯣꯏꯗꯤ ꯃꯔꯥꯜ ꯂꯪꯖꯕ ꯅꯠꯇꯦ꯫ ꯈꯣꯡꯕꯥꯜ ꯑꯃ ꯍꯦꯛꯇ ꯆꯣꯡꯂꯒ ꯃꯔꯥꯜ ꯀꯣꯛꯏ ꯍꯥꯏꯅꯩ꯫ ꯃꯈꯣꯏꯒꯤꯗꯤ ꯚꯣꯠ ꯐꯪꯈ꯭ꯔꯒ, ꯄꯣꯠ ꯁꯤꯠꯈ꯭ꯔꯒ ꯂꯣꯏꯔꯦ꯫ ꯀꯔꯤ ꯇꯧꯅꯒꯦ ꯑꯩꯒꯤ ꯋꯥꯁꯛꯄꯕꯨ? ꯀꯔꯤ ꯀꯤꯔꯨꯕ ꯂꯩꯇꯦ꯫ ꯃꯗꯨꯒꯤ ꯑꯐ ꯐꯠꯇ ꯈꯟꯊꯕ ꯁꯪꯗꯦ꯫ ꯃꯈꯣꯏꯗ ꯇꯧꯍꯩꯗꯕ ꯍꯥꯏꯕ ꯀꯔꯤꯁꯨ ꯂꯩꯇꯦ꯫ ꯃꯗꯨꯒꯤꯗꯃꯛꯇ ꯅꯥꯆꯣꯡꯕꯁꯨ ꯄꯣꯛꯇꯦ꯫ ꯁꯣꯏꯗꯅ ꯇꯧꯒꯅꯤ ꯍꯥꯏꯗꯨꯅ ꯋꯥꯁꯛꯇꯨꯅ ꯀꯥꯈꯤꯕ ꯀꯦꯟꯗꯤꯗꯦꯠꯇꯣ ꯚꯣꯠ ꯂꯣꯏꯈ꯭ꯔꯒ ꯊꯕꯛ ꯑꯃꯠꯇ ꯇꯧꯗ꯭ꯔꯕꯁꯨ ꯀꯔꯤꯁꯨ ꯇꯧꯗꯦ꯫ MLA, ꯃꯟꯇ꯭ꯔꯤ ꯑꯗꯣ ꯋꯥꯁꯛ ꯃꯌꯥꯝ ꯑꯃ ꯁꯛꯂꯗꯨꯅ ꯚꯣꯠ ꯀꯥꯈꯤ꯫ ꯂꯝꯕꯤ ꯀꯣꯏꯂꯥꯁ ꯊꯥꯕꯤꯒꯅꯤ, ꯊꯛꯅꯅꯕ ꯏꯁꯤꯡ ꯑꯐꯕ ꯃꯤꯌꯥꯝꯗ ꯐꯪꯍꯟꯒꯅꯤ ꯑꯁꯤꯅꯆꯤꯡꯕ ꯃꯌꯥꯝ ꯑꯃ ꯋꯥꯁꯛꯈꯤꯕꯅꯤ꯫ ꯑꯗꯨꯕꯨ ꯂꯝꯕꯤ ꯀꯣꯏꯂꯥꯁ ꯊꯥꯈꯤꯗꯦ, ꯊꯛꯅꯅꯕ ꯇꯣꯇꯤꯒꯤ ꯏꯁꯤꯡ ꯄꯤꯈꯤꯗꯦ, ꯄꯨꯝꯅꯃꯛ ꯑꯃꯠꯇ ꯇꯧꯔꯝꯗꯦ꯫ ꯋꯥꯁꯛ ꯄꯨꯝꯕ ꯑꯔꯦꯝꯕꯗ ꯇꯥꯈꯤ꯫ ꯑꯗꯨꯅ ꯃꯤꯌꯥꯝꯅ ꯔꯥꯖꯅꯤꯇꯤ ꯍꯥꯏꯔꯒ ꯑꯣꯏꯗꯕ ꯉꯥꯡꯕ, ꯋꯥꯁꯛꯄꯗ ꯑꯋꯥꯐꯝꯗ ꯇꯥꯗꯕ, ꯁꯦꯟꯖꯥ ꯊꯨꯝꯖꯥ ꯇꯧꯕ, ꯂꯧꯅꯝ ꯆꯤꯔꯣꯟ ꯍꯩꯕ ꯊꯣꯛ ꯊꯥꯛꯀꯤ ꯃꯤ ꯑꯣꯏꯅ ꯍꯦꯛ ꯍꯦꯛ ꯎꯅꯔꯤ꯫ ꯑꯃꯔꯣꯝꯗ ꯔꯥꯖꯅꯤꯇꯤ ꯍꯥꯏꯕꯁꯦ ꯃꯌꯨꯝ ꯇꯣꯏꯅ ꯄꯥꯟꯒꯟꯕꯤ ꯅꯨꯄꯤꯒꯨꯝꯕꯅꯤ꯫ ꯑꯍꯥꯟꯕꯒꯤ ꯃꯄꯨꯔꯣꯏꯕꯗꯣ ꯂꯥꯏꯅꯤ ꯍꯥꯏꯖꯤꯜꯂꯒ ꯃꯆꯥꯛ ꯃꯔꯟ ꯃꯊꯨꯝ ꯄꯨꯝꯅꯃꯛ ꯂꯧꯊꯣꯛꯀꯅꯤ꯫ ꯁꯅꯥ ꯂꯨꯄꯥ ꯃꯄꯥꯛ ꯃꯄꯥꯛ ꯂꯦꯞꯁꯤꯟꯒꯅꯤ꯫ ꯑꯆꯧꯕ ꯃꯌꯨꯝ ꯃꯀꯩ ꯃꯊꯣꯟ ꯃꯊꯣꯟ ꯁꯥꯍꯟꯒꯅꯤ꯫ ꯉꯥꯏꯁꯦꯜ ꯄꯨꯝꯅꯃꯛ ꯅꯨꯄꯥꯒꯤ ꯃꯔꯟꯅ ꯅꯨꯡꯉꯥꯏꯍꯟꯒꯅꯤ꯫ ꯈꯔ ꯂꯩꯔꯒ ꯁꯥꯎꯅꯕꯗꯒꯤ, ꯋꯥꯈꯜꯂꯣꯟ ꯃꯥꯟꯅꯔꯛꯇꯕꯗꯒꯤ ꯑꯍꯥꯟꯕꯒꯤ ꯅꯨꯄꯥ ꯑꯗꯣ ꯈꯥꯏꯅꯊꯣꯛꯂꯒꯅꯤ꯫ ꯃꯔꯟ ꯃꯊꯨꯝ ꯃꯔꯥꯡ ꯀꯥꯏꯅ ꯂꯩꯕ ꯑꯅꯤꯁꯨꯕ ꯃꯥꯕꯨ ꯄꯥꯝꯖꯕ ꯅꯨꯄꯥ ꯑꯃꯗ ꯑꯃꯨꯛ ꯆꯦꯟꯁꯤꯟꯗꯨꯅ ꯃꯌꯨꯝ ꯄꯥꯜꯂꯅꯤ꯫ ꯅꯤꯄꯥ ꯑꯗꯨꯒꯤ ꯅꯨꯄꯤ ꯑꯣꯏꯔꯅꯤ꯫ ꯃꯆꯥꯛ ꯃꯔꯟ ꯃꯊꯨꯝ ꯄꯨꯝꯅꯃꯛ ꯑꯃꯨꯛ ꯂꯧꯊꯣꯛꯀꯅꯤ꯫ ꯁꯅꯥ ꯂꯨꯄꯥ ꯃꯄꯩ ꯃꯄꯩ ꯂꯦꯞꯁꯤꯟꯒꯅꯤ꯫ ꯑꯆꯧꯕ ꯃꯌꯨꯝ ꯃꯀꯩ ꯃꯊꯣꯟ ꯃꯊꯣꯟ ꯁꯥꯍꯟꯒꯅꯤ꯫ ꯉꯥꯏꯁꯦꯟ ꯄꯨꯝꯅꯃꯛ ꯅꯨꯄꯥꯒꯤ ꯃꯔꯜꯅ ꯅꯨꯡꯉꯥꯏꯍꯟꯒꯅꯤ꯫ ꯑꯗꯨꯒ ꯑꯍꯥꯟꯕꯒꯤ ꯅꯨꯄꯥ ꯑꯗꯣ ꯍꯨꯟꯗꯨꯅ ꯊꯤꯅ ꯊꯤꯅ ꯉꯥꯡꯕ ꯍꯧꯔꯒꯅꯤ꯫ ꯃꯁꯤꯅꯤ ꯂꯝꯗꯝ ꯑꯁꯤꯗ ꯆꯣꯡꯊꯣꯛ ꯆꯣꯡꯁꯤꯟ ꯉꯥꯏꯍꯥꯛ ꯂꯩꯇꯅ ꯇꯧꯔꯤꯕ ꯃꯤꯌꯥꯝꯒꯤ ꯃꯤꯍꯨꯠ MLA, ꯃꯟꯇ꯭ꯔꯤꯁꯤꯡꯒꯤ ꯁꯥꯖꯠ ꯂꯤꯆꯠ꯫ ꯃꯁꯤꯅꯤ ꯂꯩꯉꯥꯛ ꯄꯥꯏꯕ ꯔꯨꯂꯤꯡ ꯄꯥꯔꯇꯤꯒ ꯂꯩꯉꯥꯛ ꯄꯥꯏꯗꯕ ꯑꯣꯄꯣꯖꯤꯁꯟ ꯄꯥꯔꯇꯤꯒ ꯇꯧꯅꯔꯤꯕꯁꯦ꯫ ꯑꯩꯈꯣꯏꯒꯤ ꯃꯤꯍꯨꯠ ꯃꯟꯇ꯭ꯔꯤ MLAꯁꯤꯡꯅ ꯀꯔꯤ ꯀꯔꯤ ꯇꯧꯕꯒꯦ ꯍꯥꯏꯕꯗꯣ ꯂꯣꯏꯅꯃꯛꯅ ꯏꯈꯪ ꯈꯪꯅꯔꯕ ꯉꯥꯛꯇꯅꯤ꯫ ꯚꯣꯠ ꯑꯃꯗ ꯂꯨꯄꯥ ꯀ꯭ꯔꯣꯔ ꯀ꯭ꯔꯣꯔ ꯊꯥꯗꯕ ꯉꯝꯂꯤꯕꯗꯣ ꯅꯣꯡꯊꯛꯇꯒꯤ ꯍꯦꯛꯇ ꯊꯥꯗꯔꯛꯄꯗꯤ ꯑꯣꯏꯔꯝꯂꯣꯏ꯫ ꯃꯈꯣꯏꯒꯤ ꯃꯔꯟ ꯃꯊꯨꯝ ꯀꯔꯝꯅ ꯈꯪꯄꯥꯏ ꯄꯥꯏꯔꯛꯈꯤꯕꯅꯣ ꯍꯥꯏꯕ ꯏꯉꯥꯟ ꯉꯥꯟꯅ ꯑꯗꯨꯝ ꯎꯅꯕ ꯉꯥꯛꯇꯅꯤ꯫ ꯔꯥꯖꯅꯤꯇꯤ ꯍꯥꯏꯕꯁꯤꯗꯤ ꯂꯂꯣꯟꯕꯅꯤ꯫ ꯃꯈꯨꯠꯂꯥ ꯏꯌꯥꯎ ꯌꯥꯎꯗꯦ, ꯊꯕꯛ ꯇꯧꯒꯟꯗꯦ, ꯉꯥꯡꯕꯒꯤ ꯊꯕꯛ ꯌꯥꯝꯅ ꯍꯩꯊꯣꯏ ꯁꯤꯡꯊꯣꯏ, ꯃꯆꯤꯟꯅ ꯆꯥꯏ꯫ ꯇꯤꯂꯥꯏꯈꯣꯝꯕꯤꯅ ꯊꯝꯅꯥ ꯆꯥꯕꯒꯨꯝ, ꯀꯦꯒꯦ ꯇꯤꯟꯅ ꯀꯦꯒꯦ ꯃꯅꯥ ꯆꯥꯕꯒꯨꯝ ꯃꯤꯆꯝ ꯀꯌꯥ, ꯈꯨꯟ ꯀꯌꯥ ꯆꯥꯊꯣꯛꯄ ꯉꯝꯃꯤ꯫ ꯃꯈꯣꯏꯅ ꯃꯔꯩꯕꯥꯛ ꯅꯤꯡꯕꯗꯤ ꯂꯝꯕꯥ ꯂꯩꯇꯦ꯫ ꯅꯤꯡꯃꯟꯗꯨꯅ ꯃꯆꯥ ꯆꯥꯊꯣꯛꯀꯟꯕꯤ ꯍꯧꯗꯣꯡ ꯃꯄꯤꯒꯨꯝꯃꯤ꯫ ꯅꯨꯡꯁꯤꯃꯟꯗꯨꯅ ꯃꯈꯣꯏꯅ ꯂꯣꯏꯅ ꯆꯥꯊꯣꯛꯏ꯫ ꯃꯔꯩꯕꯥꯛ ꯅꯤꯡꯕ ꯅꯨꯡꯁꯤꯕ ꯑꯩꯅ ꯍꯦꯜꯂꯤ, ꯑꯩꯅ ꯍꯦꯜꯂꯤ ꯍꯥꯏꯗꯨꯅ ꯃꯈꯣꯏ ꯄꯥꯔꯇꯤ ꯃꯁꯦꯜ ꯄꯪꯈꯠꯇ ꯈꯠꯅꯩ, ꯍꯨꯟꯅꯩ, ꯂꯪꯅꯩ, ꯈꯨꯠ ꯊꯣꯛꯅꯩ꯫ ꯈꯔ ꯂꯩꯔꯒ ꯂꯨꯆꯤꯡꯕ ꯑꯅꯤ ꯍꯦꯛꯇ ꯁꯨꯔꯛꯏ꯫ ꯃꯃꯩꯗ ꯃꯃꯥ ꯅꯤꯡꯕ ꯂꯨꯆꯤꯡꯕ ꯑꯣꯄꯥꯔ ꯑꯣꯄꯥꯔ ꯊꯣꯔꯛꯏ꯫ ꯃꯤꯈꯜ ꯃꯌꯥꯗꯗꯤ ꯏꯀꯥꯏꯕ ꯏꯀꯥꯏꯗꯕ ꯑꯃꯠꯇ ꯂꯩꯅꯗ꯭ꯔꯦ꯫ ꯍꯨꯟꯅꯕꯁꯤꯃꯗꯤ ꯁꯦꯡꯅ ꯃꯄꯥꯟ ꯊꯣꯛꯅꯔꯛꯂꯦ꯫ ꯍꯨꯔꯥꯟ ꯆꯤꯟꯊꯤ ꯂꯣꯏꯅ ꯍꯥꯏꯗꯣꯛꯅꯔꯛꯂꯦ꯫ ꯍꯨꯟꯅꯔꯤꯕ ꯂꯥꯎꯅꯔꯤꯕ ꯄꯨꯝꯅꯃꯛ ꯍꯥꯟꯅꯗꯤ ꯄꯥꯔꯇꯤ ꯄꯨꯟꯃꯤꯟꯅꯔꯝꯕ ꯉꯥꯛꯇꯅꯤ꯫ ꯃꯅꯨꯡ ꯊꯤꯠꯅ ꯈꯪꯂꯕ ꯉꯥꯛꯇꯅꯤ꯫ ꯁꯔꯀꯥꯔ ꯄꯥꯏꯃꯤꯟꯅꯔꯝꯕ ꯉꯥꯛꯇꯅꯤ꯫ ꯄꯣꯛꯄ ꯀꯧꯕ ꯍꯧꯐꯝꯗꯒꯤ ꯁꯤꯕ ꯀꯧꯕ ꯂꯝꯊꯨꯡꯐꯝ ꯐꯥꯎꯕ ꯄꯨꯟꯁꯤ ꯏꯄꯥꯛꯇ ꯍꯤ ꯍꯣꯟꯗꯨꯅ ꯆꯠꯂꯤꯕ ꯍꯤꯔꯣꯏꯅꯤ ꯑꯩꯈꯣꯏ꯫ ꯑꯋꯥ ꯅꯨꯡꯉꯥꯏ ꯅꯣꯡꯂꯩ ꯅꯨꯡꯁꯤꯠ ꯀꯌꯥ ꯍꯤ ꯍꯣꯟꯗꯨꯅ ꯆꯠꯄꯗ ꯊꯦꯡꯅꯩ꯫ ꯚꯣꯠ ꯂꯦꯞꯇꯨꯅ ꯃꯇꯝ ꯁꯥꯡꯅ ꯃꯟꯇ꯭ꯔꯤ ꯑꯣꯏꯔꯝꯕ ꯑꯃꯗ ꯊꯕꯛ ꯍꯥꯞꯄꯤꯒꯅꯤ ꯍꯥꯏꯗꯨꯅ ꯅꯍꯥ ꯑꯃꯅ ꯄꯩꯁꯥ ꯄꯤꯈꯤꯕ ꯑꯗꯣ ꯊꯕꯛ ꯍꯥꯞꯄꯤꯗ꯭ꯔꯕꯅꯤꯅ ꯁꯦꯟꯗꯣꯏ ꯄꯨꯕ ꯉꯝꯗ꯭ꯔꯦ, ꯍꯟꯗꯣꯛꯄꯤꯔꯣ ꯍꯥꯏꯗꯨꯅ ꯊꯧꯕ ꯆꯠꯂꯨꯏ꯫ ꯃꯗꯨꯗ ꯃꯟꯇ꯭ꯔꯤꯗꯨꯅ ꯍꯥꯏꯔꯛꯏ, "ꯅꯪꯒꯤ ꯄꯩꯁꯥꯗꯣ ꯍꯜꯂꯣꯏ, ꯑꯩ ꯍꯥꯏꯗꯦ, ꯁꯣꯏꯗꯅ ꯍꯟꯒꯅꯤꯀꯣ꯫ ꯑꯗꯨꯒ ꯍꯧꯖꯤꯛꯃꯛꯀ ꯍꯥꯏꯕꯗꯨꯗꯤ ꯍꯥꯏꯔꯛꯀꯅꯨ꯫ ꯃꯔꯝꯗꯤ ꯅꯪꯁꯨ ꯈꯟꯗꯨꯅ ꯌꯦꯡꯉꯨ꯫ ꯅꯪꯅ ꯎꯊꯛꯇ ꯇꯣꯡꯂꯤꯕ ꯎꯆꯦꯛ ꯑꯃꯗ ꯑꯦꯝ ꯇꯧꯗꯨꯅ ꯅꯣꯡꯃꯩꯅ ꯀꯥꯞꯂꯦ ꯍꯥꯏꯅ ꯂꯧꯔꯁꯤ꯫ ꯁꯣꯏꯗꯨꯅ ꯄꯥꯜꯍꯧꯗ꯭ꯔꯦ꯫ ꯃꯗꯨꯗ ꯄꯥꯜꯍꯧꯗ꯭ꯔꯦ ꯍꯥꯏꯗꯨꯅ ꯅꯪꯒꯤ ꯅꯣꯡꯃꯩ ꯃꯔꯨ ꯑꯗꯣ ꯅꯅꯥꯛꯇ ꯑꯃꯨꯛ ꯍꯜꯂꯛꯎ ꯍꯥꯏꯕ ꯌꯥꯒꯗ꯭ꯔꯣ? ꯑꯩꯈꯣꯏꯁꯨ ꯚꯣꯠ ꯂꯦꯞꯄꯤ꯫ ꯊꯥꯗꯕꯤꯔꯛꯀꯅꯤ, ꯊꯥꯗꯕꯤꯔꯛꯂꯣꯏ ꯈꯪꯗꯅ ꯑꯩꯈꯣꯏꯗꯒꯤꯁꯨ ꯂꯨꯄꯥ ꯂꯥꯈ ꯂꯥꯈ ꯂꯧꯈꯤ, ꯆꯥꯈꯤ, ꯊꯛꯈꯤ, ꯏꯅꯥꯛꯇ ꯂꯥꯛ ꯂꯥꯛꯇꯨꯅ ꯂꯨꯄꯥ ꯂꯥꯈ ꯂꯥꯈ ꯀꯌꯥ ꯑꯃꯅ ꯂꯩꯀꯥꯏ ꯂꯩꯀꯥꯏꯗ ꯚꯣꯠ ꯐꯪꯅꯅꯕ ꯄꯤꯊꯛꯈꯤ, ꯌꯦꯟꯊꯛꯈꯤ, ꯆꯥꯏꯈꯥꯏꯈꯤ, ꯚꯣꯠꯇꯕꯨ ꯐꯪꯂꯕꯗꯤ ꯍꯥꯏꯗꯨꯅ꯫ ꯃꯗꯨꯗ ꯄꯩꯁꯥ ꯂꯧꯊꯣꯛꯈ꯭ꯔꯒ ꯊꯥꯗꯕꯤꯔꯛꯇꯕꯁꯨ ꯀꯌꯥ ꯑꯃꯅꯤ꯫ ꯊꯥꯗꯕꯤꯔꯛꯇꯦ ꯍꯥꯏꯅ ꯁꯦꯡꯅ ꯈꯪꯂꯕ ꯐꯥꯎꯕꯗ ꯑꯩꯈꯣꯏꯅ ꯁꯦꯜ ꯑꯗꯣ ꯊꯧꯔꯨꯗꯦ꯫ ꯊꯧꯕ꯭ꯔꯥꯅꯦ? ꯊꯧꯗꯦꯗ꯫ ꯑꯗꯣꯝꯗ ꯌꯦꯡꯂꯨꯔꯕꯗꯤ ꯏꯕꯨꯡꯉꯣꯒꯤ ꯁꯦꯟꯐꯝ ꯑꯗꯣ ꯊꯧꯐꯝꯕꯨ ꯊꯣꯛꯇ꯭ꯔꯕꯅꯤ꯫ ꯅꯍꯥ ꯑꯗꯨꯅ ꯍꯥꯏꯔꯛꯏ, "ꯑꯗꯣ ꯄꯩꯁꯥꯗꯨꯗꯤ ꯍꯟꯕꯤꯔꯔꯣꯏ ꯍꯥꯏꯔꯤꯕ꯭ꯔꯣ?" ꯃꯟꯇ꯭ꯔꯤꯗꯨꯅ ꯍꯥꯏꯔꯛꯏ, "ꯑꯩ ꯅꯪꯒꯤ ꯄꯩꯁꯥꯗꯣ ꯍꯜꯂꯣꯏꯃꯛꯇꯤ ꯍꯥꯏꯗꯦꯗꯅ, ꯑꯗꯨꯕꯨ ꯑꯩꯅ ꯌꯥꯝꯅ ꯐꯖꯅ ꯍꯥꯏꯔꯤꯕꯁꯤꯅꯤ, ꯅꯪꯒꯤ ꯄꯩꯁꯥꯗꯣ ꯑꯩ ꯁꯣꯏꯗꯅ ꯍꯟꯒꯅꯤ꯫ ꯃꯁꯤꯗ ꯌꯥꯝꯅ ꯀꯥ ꯍꯦꯟꯖꯤꯟꯅ ꯀꯥꯗꯤ ꯑꯀꯟꯕ ꯋꯥ ꯍꯥꯏꯕꯤꯔꯛꯀꯅꯨ, ꯑꯩ ꯁꯣꯏꯗꯅ ꯍꯟꯒꯅꯤ꯫ ꯍꯧꯖꯤꯛꯇꯤ ꯑꯩꯁꯨ ꯌꯨꯝ ꯑꯁꯤꯗ ꯄꯩꯁꯥ ꯀꯣꯟꯅꯗꯗꯨꯅ ꯀꯣꯛ ꯌꯥꯝꯅ ꯁꯥꯔꯤꯀꯣ꯫ ꯑꯃꯔꯣꯝꯗ ꯑꯩꯁꯨ ꯅꯪꯒꯤ ꯊꯕꯛꯇꯣ ꯌꯥꯅꯅꯕ ꯀꯔꯤꯅꯣ ꯀꯔꯤꯅꯣ ꯇꯧꯕ ꯌꯥꯕ ꯇꯧꯒꯦ ꯍꯥꯏꯗꯨꯅ ꯀꯟꯅ ꯈꯜꯂꯤꯕꯅꯤ꯫ ꯑꯩꯁꯨ ꯅꯪ ꯁꯦꯝꯒꯠꯂꯒ ꯑꯩꯒꯤ ꯀꯥꯟꯅꯒꯅꯤ ꯍꯥꯏꯕ ꯈꯪꯂꯤꯕ ꯄꯣꯠꯅꯤꯗ꯫ ꯃꯤ ꯑꯃ ꯊꯕꯛ ꯐꯪꯍꯟꯕ ꯍꯥꯏꯕꯁꯦ ꯑꯣꯟꯊꯣꯛꯅ ꯄꯥꯝꯖꯈ꯭ꯔ ꯄꯣꯠꯅꯤꯗ꯫ ꯃꯇꯥꯡꯅ ꯍꯦꯛ ꯆꯥꯈꯤꯗꯕꯗꯒꯤ ꯇꯧꯕꯅꯤꯗ꯫ ꯑꯩꯁꯨ ꯑꯊꯨꯕ ꯊꯕꯛ ꯑꯃ ꯂꯩꯔꯦ꯫ ꯁꯥꯎꯅꯨ, ꯁꯥꯎꯅꯨ ꯏꯕꯨꯡꯉꯣ, ꯉꯁꯤꯒꯤꯗꯤ ꯆꯠꯂꯣꯀꯣ꯫" ꯑꯣꯟꯊꯣꯛꯅ ꯍꯩꯈ꯭ꯔꯦ ꯉꯥꯡꯕ꯫ ꯍꯟꯅꯅꯕ ꯄꯩꯁꯥꯗꯣ ꯂꯩꯇꯦꯗꯤ ꯍꯥꯏ, ꯑꯗꯨꯕꯨ ꯃꯥꯒꯤ ꯃꯌꯨꯝ ꯑꯗꯨꯗꯤ ꯀꯣꯅꯨꯡꯒꯤ ꯁꯅꯥ ꯁꯪꯒꯥꯏꯒ ꯆꯞ ꯃꯥꯟꯅꯅ ꯖꯔ ꯖꯔ ꯁꯥꯒꯠꯂꯛꯂꯤ꯫ ꯎꯄꯥꯏ ꯂꯩꯇꯦ, ꯆꯍꯤ 20 ꯍꯦꯜꯂꯦ ꯉꯥꯏꯔꯛꯂꯤꯕ꯫ ꯑꯃꯔꯣꯝꯗꯅ ꯄꯣꯠꯐꯝ ꯐꯝꯕꯤ ꯏꯕꯦꯆꯥꯎꯕꯤꯁꯨ ꯃꯆꯥ ꯊꯥꯛꯄ ꯉꯝꯅꯅꯕ, ꯏꯃꯨꯡꯒꯤ ꯑꯋꯥꯠ ꯑꯄꯥ ꯃꯦꯟꯈꯠꯄ ꯉꯝꯅꯅꯕ ꯍꯤꯡꯅ ꯍꯤꯡꯅꯅꯕ ꯍꯣꯠꯅꯩ꯫ ꯁꯦꯟꯗꯣꯡ ꯐꯪꯅꯅꯕ ꯃꯍꯥꯛꯁꯨ ꯑꯣꯏꯗꯕ ꯑꯗꯨꯝ ꯉꯥꯡꯉꯤ꯫ ꯃꯤꯕꯨ ꯊꯥꯖꯍꯟꯅꯅꯕ ꯋꯥꯁꯛꯏ꯫ ꯃꯍꯥꯛ ꯈ꯭ꯋꯥꯏꯔꯝꯕꯟ ꯀꯩꯊꯦꯜꯒꯤ ꯉꯥꯌꯣꯟꯐꯝ ꯃꯅꯨꯡꯗ ꯉꯥ ꯌꯣꯜꯂꯤ꯫ ꯅꯣꯡꯃ ꯃꯁꯥ ꯅꯥꯟꯕ ꯅꯤꯄꯥ ꯑꯅꯤꯈꯛ ꯄꯣꯔꯣꯡ ꯂꯩꯕ ꯂꯥꯛꯏ꯫ ꯇꯤꯟꯒꯤ ꯉꯥꯔꯨꯕꯥꯛ ꯃꯈꯨꯝ ꯑꯄꯥꯛꯄꯗꯣ ꯐ꯭ꯔꯪ ꯐ꯭ꯔꯪ ꯆꯣꯡꯗꯨꯅ ꯂꯦꯡ ꯂꯦꯡ ꯆꯠꯇꯅ ꯂꯩꯔꯤꯕ ꯄꯣꯔꯣꯡ ꯑꯅꯤꯈꯛꯀꯤ ꯃꯃꯜ ꯍꯪꯂꯛꯏ꯫ "ꯂꯨꯄꯥ 200ꯇꯅꯤ, ꯂꯩꯕꯤꯈ꯭ꯔꯣ" ꯍꯥꯏꯅ ꯈꯨꯝꯃꯤ꯫ ꯅꯤꯄꯥ ꯑꯅꯤ ꯑꯗꯨꯅ ꯂꯨꯄꯥ 130 ꯍꯨꯜꯂꯤ꯫ "ꯂꯨꯄꯥ 180ꯗꯒꯤ ꯁꯤꯀꯤ ꯑꯃ ꯇꯥꯔꯣꯏ" ꯍꯥꯏꯗꯨꯅ ꯁꯤꯈꯥꯡ ꯈꯥꯡꯉꯤ꯫ ꯃꯃꯩꯗ ꯂꯨꯄꯥ 150 ꯐꯥꯎꯕꯗꯤ ꯍꯨꯜꯂꯤ꯫ ꯌꯥꯅꯗꯗꯨꯅ ꯅꯤꯄꯥ ꯑꯅꯤ ꯑꯗꯣ ꯃꯃꯥꯏ ꯂꯩꯊꯣꯛꯇꯨꯅ ꯆꯠꯈ꯭ꯔꯦ꯫ ꯇꯥꯂꯛ ꯑꯗꯨꯗ ꯉꯥꯌꯣꯟꯕꯤꯗꯨꯅ ꯈꯜꯂꯤ, ꯃꯃꯜ ꯑꯁꯦ ꯍꯟꯊꯅ ꯌꯣꯜꯂꯦ꯫ ꯑꯩꯒꯤ ꯁꯦꯟꯗꯣꯡ ꯌꯥꯝꯂꯔꯣꯏ꯫ ꯌꯣꯟꯗ꯭ꯔꯦ꯫ ꯉꯥ ꯁꯤꯠꯇ꯭ꯔꯕꯗꯤ ꯑꯃꯨꯛ ꯀꯔꯝ ꯇꯧꯕ? ꯑꯍꯥꯟꯕ ꯈꯨꯂꯥꯝꯈꯥꯡꯗ ꯌꯣꯟꯗꯅ ꯇꯣꯛꯄ ꯍꯧꯅꯗꯦꯗ꯫ ꯑꯗꯨꯅꯗꯤ ꯃꯈꯣꯏꯁꯨ ꯃꯕꯨꯛ ꯅꯥꯗꯅꯕ, ꯄꯣꯠꯁꯨ ꯁꯤꯠꯈꯤꯅꯅꯕ ꯃꯈꯣꯏ ꯎꯗ꯭ꯔꯤꯉꯩꯁꯤꯗ ꯑꯆꯧꯕ ꯄꯣꯔꯣꯡ ꯑꯅꯤ ꯑꯁꯦ ꯈꯔ ꯄꯤꯛꯊꯕ, ꯍꯥꯏꯐꯦꯠꯇꯤ ꯃꯁꯛ ꯃꯥꯟꯅꯕ ꯄꯣꯔꯣꯡ ꯃꯆꯥ ꯑꯅꯤ ꯑꯁꯤꯅ ꯁꯤꯟꯖꯤꯜꯂꯒꯦ, ꯑꯗꯨꯒ ꯍꯦꯛꯇ ꯌꯣꯜꯂꯒꯦ꯫ ꯁꯤꯅꯤ ꯃꯥꯒꯤ ꯄꯥꯏꯔꯛꯀꯤ ꯂꯧꯁꯤꯡ꯫ ꯈꯨꯠꯂꯩ ꯊꯨꯅ ꯇꯤꯟꯒꯤ ꯉꯥꯔꯨꯕꯥꯛ ꯃꯈꯨꯝ ꯑꯗꯨꯗꯒꯤ ꯃꯈꯥꯗ ꯑꯆꯧꯕ ꯄꯣꯔꯣꯡ ꯑꯅꯤ ꯑꯗꯣ ꯊꯣꯛ ꯍꯦꯛꯇ ꯊꯝꯖꯤꯟꯈ꯭ꯔꯒ, ꯈꯔ ꯄꯤꯛꯊꯕ, ꯃꯁꯛ ꯃꯥꯟꯅꯕ ꯄꯣꯔꯣꯡ ꯑꯅꯤꯈꯛꯅ ꯁꯠ ꯁꯠ ꯍꯦꯛꯇ ꯃꯍꯨꯠ ꯁꯤꯟꯗꯣꯛꯈꯤ꯫ ꯑꯁꯨꯝꯅ ꯄꯣꯔꯣꯡ ꯑꯆꯧꯕ ꯑꯅꯤ ꯑꯗꯣ ꯈꯔ ꯄꯤꯛꯊꯕ ꯄꯣꯔꯣꯡ ꯃꯆꯥ ꯑꯅꯤꯅ ꯃꯤꯇ꯭ꯔꯪꯒꯨꯝꯅ ꯈꯨꯠꯂꯩ ꯊꯨꯅ ꯁꯤꯟꯗꯣꯛꯂꯒ ꯅꯤꯄꯥ ꯑꯅꯤ ꯑꯗꯣ ꯃꯈꯨꯠ ꯈꯠꯂꯗꯨꯅ ꯀꯧꯔꯛꯏ, "ꯍꯣ ꯏꯕꯨꯡꯉꯣ ꯑꯅꯤ, ꯅꯈꯣꯏꯅ ꯍꯦꯛ ꯉꯝꯗ꯭ꯔꯕꯗꯤ ꯌꯥꯗꯕꯅꯤꯅꯦ꯫ ꯂꯥꯛꯑꯣ, ꯂꯥꯛꯑꯣ, ꯁꯦ ꯂꯧꯖꯔꯔꯣ, ꯄꯤꯊꯣꯛꯂꯒꯦꯁꯦ꯫ ꯃꯥꯡꯂꯒ ꯃꯥꯡ, ꯇꯣꯡꯂꯒ ꯇꯣꯡ, ꯂꯥꯏꯕꯛꯅ ꯇꯝꯕ ꯑꯃ ꯂꯥꯛꯂꯅꯤ꯫" ꯉꯥꯡꯕ ꯂꯦꯞꯇꯦ꯫ "ꯈꯔ ꯍꯥꯞꯀꯠꯂꯨ ꯍꯥꯏꯕ ꯌꯥꯒꯗ꯭ꯔꯥ ꯍꯥꯏꯗꯨꯅ ꯈꯥꯡꯕꯅꯤ꯫ ꯑꯗꯨꯕꯨ ꯅꯈꯣꯏ ꯑꯅꯤꯅ ꯃꯌꯥꯗ꯭ꯔꯕꯅꯤꯅ ꯃꯥꯡꯕ꯭ꯔꯥ ꯇꯣꯡꯕ꯭ꯔꯥ ꯄꯤꯊꯣꯛꯂꯒꯦꯁꯦ ꯍꯩ, ꯂꯧꯔꯔꯣ꯫ ꯆꯦꯈꯥꯎꯗ ꯍꯥꯟꯖꯤꯟꯕꯤꯔꯒꯦꯀꯣ" ꯍꯥꯏꯗꯨꯅ ꯄ꯭ꯂꯥꯁꯇꯤꯛ ꯈꯥꯎ ꯑꯃꯨꯕ ꯑꯃꯗ ꯁ꯭ꯔꯣꯠ ꯁ꯭ꯔꯣꯠ ꯍꯦꯛꯇ ꯍꯥꯟꯖꯤꯟꯕꯤꯈꯤ꯫ ꯅꯨꯄꯥ ꯑꯅꯤ ꯑꯗꯣ ꯉꯁꯥꯏꯗꯒꯤ ꯑꯆꯧꯕ ꯄꯣꯔꯣꯡ ꯑꯅꯤ ꯑꯗꯨꯅꯤ ꯈꯟꯗꯨꯅ ꯍꯔꯥꯎ ꯍꯔꯥꯎꯅ ꯄꯩꯁꯥ ꯄꯤꯔꯝꯂꯒ, "ꯄꯣꯠꯁꯤꯛ ꯌꯥꯝꯅ ꯐꯕꯤꯔꯣ" ꯍꯥꯏꯗꯨꯅ ꯕꯣꯔ ꯄꯤꯔꯝꯂꯒ ꯃꯈꯣꯏꯅ ꯑꯣꯏꯖꯔꯦ ꯈꯟꯗꯨꯅ ꯆꯠꯈꯤ꯫ ꯑꯁꯨꯝꯅ ꯉꯥꯌꯣꯟꯕꯤ ꯑꯗꯨꯒꯤ ꯍꯩꯁꯤꯡꯕꯅ ꯃꯤꯒꯤ ꯃꯕꯨꯛꯁꯨ ꯅꯥꯍꯟꯗꯅ ꯃꯥꯒꯤꯁꯨ ꯁꯦꯜ ꯇꯣꯡꯅꯅꯕ ꯍꯣꯠꯅꯈꯤ꯫ ꯁꯦꯟꯗꯣꯡ ꯐꯪꯅꯅꯕ ꯍꯣꯠꯅꯕꯗ ꯉꯥꯌꯣꯟꯕꯤꯅ ꯍꯩꯕꯁꯤ ꯁꯦꯔ ꯐꯂꯥꯒꯤ ꯅꯨꯡ ꯃꯈꯥꯗ ꯍꯩꯕ ꯃꯤꯁꯤ ꯀꯣꯊꯣꯛꯂꯒ ꯑꯔꯨꯝꯕꯗꯣ ꯍꯨꯔꯥꯟꯕꯁꯨ ꯌꯥꯎꯏ꯫ ꯁꯦꯔ ꯐꯂꯥꯒꯤ ꯃꯔꯤ ꯁꯥꯡꯕ ꯃꯥꯟꯅꯍꯟꯗ꯭ꯔꯒ ꯍꯨꯔꯥꯟꯕꯁꯨ ꯌꯥꯎꯏ꯫ ꯁꯦꯔ ꯐꯂꯥꯒꯤ ꯌꯣꯟꯒꯗꯕ ꯄꯣꯠ ꯍꯥꯞꯄ ꯐꯂꯥ ꯃꯈꯥꯗ ꯑꯆꯧꯕ ꯌꯣꯠꯆꯥꯕꯤ ꯑꯃ ꯎꯍꯟꯗꯅ ꯊꯝꯂꯒ ꯑꯔꯨꯝꯕ ꯍꯦꯟꯒꯠꯍꯜꯂꯒ ꯍꯨꯔꯥꯟꯕꯁꯨ ꯌꯥꯎꯏ꯫ ꯍꯥꯏꯔꯤꯕꯁꯤꯡ ꯑꯗꯣ ꯋꯦꯠ ꯑꯦꯟ ꯃꯤꯖꯔꯒꯤ ꯃꯤ ꯂꯥꯛꯇꯨꯅ ꯍꯦꯛ ꯍꯦꯛ ꯐꯥꯕꯗꯒꯤ ꯌꯥꯗꯗꯨꯅ ꯁꯦꯔ ꯐꯂꯥꯒꯤ ꯃꯅꯥꯗ ꯌꯥꯟꯊꯔꯤꯕ ꯃꯔꯤꯒꯤ ꯈꯨꯖꯤ ꯑꯃ ꯍꯨꯠ ꯂꯩꯈꯠꯂꯒ ꯈꯪꯍꯟꯗꯅ ꯑꯔꯨꯝꯕ ꯍꯨꯔꯥꯜꯂꯝꯕꯗꯨꯁꯨ ꯍꯧꯖꯤꯛꯇꯤ ꯄꯣꯠ ꯂꯩꯕ ꯂꯥꯛꯄ ꯃꯤꯑꯣꯏꯁꯤꯡꯅ ꯃꯃꯤꯠ ꯃꯅꯥ ꯁꯤꯡꯕ ꯀꯌꯥ ꯌꯥꯎꯔꯛꯇꯨꯅ ꯃꯔꯛ ꯃꯔꯛꯇ ꯆꯣꯞꯄ ꯍꯦꯛ ꯍꯦꯛ ꯅꯪꯂꯦ꯫ ꯑꯗꯨꯅ ꯈꯨꯠꯀꯤ ꯆꯂꯥꯛ ꯇꯧꯕ, ꯃꯤꯇ꯭ꯔꯪ ꯇꯧꯕ ꯑꯁꯤꯁꯨ ꯃꯔꯛ ꯃꯔꯛꯇ ꯁꯤꯖꯤꯟꯅꯕ ꯎꯄꯥꯏ ꯑꯃꯅꯤ꯫ ꯂꯥꯛꯂꯤꯕ ꯃꯤꯇꯥ ꯃꯤꯇꯥ ꯑꯗꯨꯒꯤ ꯑꯄꯪ ꯑꯁꯤꯡ ꯌꯦꯡꯂꯒ ꯃꯈꯣꯏꯁꯨ ꯌꯥꯅ ꯌꯥꯅꯅꯕ ꯁꯦꯜ ꯇꯣꯡꯅꯅꯕ ꯍꯣꯠꯅꯕ ꯉꯥꯛꯇꯅꯤ꯫ ꯁꯣꯝꯗꯅ ꯑꯃꯨꯛ ꯊꯝꯆꯦꯠ ꯌꯣꯟꯕꯤ ꯅꯨꯄꯤ ꯑꯃꯅ ꯂꯨꯄꯥ 10ꯒꯤ ꯇꯔꯨꯛ ꯇꯧꯏ ꯍꯥꯏ꯫ ꯑꯩꯅ ꯅꯤꯄꯥꯟ ꯇꯧꯕꯤꯔꯣ ꯍꯥꯏ, ꯌꯥꯗꯦ, ꯄꯩꯁꯥ ꯃꯥꯡꯏ ꯍꯥꯏ꯫ ꯌꯥꯗ꯭ꯔꯒ ꯇꯔꯦꯠꯇꯤ ꯇꯧꯕꯤꯔꯣ ꯍꯥꯏꯕꯗ ꯍꯣꯏꯅꯦ, ꯍꯣꯏꯅꯦ ꯍꯥꯏꯗꯨꯅ ꯃꯥꯅ ꯆꯦꯈꯥꯎ ꯑꯃ ꯃꯈꯨꯠꯇꯨꯅ ꯊꯝꯆꯦꯠ ꯇꯔꯦꯠ ꯁꯠ ꯁꯠ ꯍꯥꯞꯆꯤꯟꯈꯤ꯫ ꯑꯩꯅ ꯈꯟꯈꯤ, ꯑꯇꯩꯅ ꯂꯩꯕꯗꯗꯤ ꯇꯔꯨꯛꯇꯅꯤ, ꯑꯩꯅ ꯂꯩꯕꯗꯗꯤ ꯇꯔꯦꯠ ꯇꯧꯍꯜꯂꯦ꯫ ꯑꯩꯁꯦ ꯄꯣꯠ ꯂꯩꯕ ꯈꯔꯗꯤ ꯍꯩꯕ ꯖꯥꯠꯅꯤ꯫ ꯑꯗꯨꯗꯒꯤꯗꯤ ꯌꯨꯝ ꯌꯧꯔꯒ ꯂꯧꯊꯣꯛꯇꯨꯅ ꯌꯦꯡꯂꯨꯕꯗꯗꯤ ꯊꯝꯆꯦꯠꯁꯤꯡ ꯑꯗꯣ ꯑꯍꯥꯟꯕ ꯆꯥꯕ ꯌꯥꯗ꯭ꯔꯕ ꯀꯥꯟꯅꯗ꯭ꯔꯕ ꯑꯍꯨꯝ ꯌꯥꯟꯁꯤꯜꯂꯝꯂꯦ꯫ ꯑꯣꯟꯊꯣꯛꯅ ꯂꯥꯏꯅ ꯑꯍꯥꯟꯕ ꯊꯝꯆꯦꯠꯁꯤꯡꯁꯦ ꯑꯩꯉꯣꯟꯗ ꯀꯌꯥꯗ ꯐꯖꯅ ꯌꯣꯟꯁꯤꯜꯂꯛꯂꯤꯕ, ꯃꯁꯤꯅꯤ ꯃꯈꯣꯏꯒꯤ ꯍꯩꯁꯤꯡꯕ꯫ ꯄꯣꯠꯌꯣꯟꯕꯤꯁꯤꯡ ꯑꯗꯨꯒꯤ ꯍꯩꯁꯤꯡꯕ ꯆꯂꯥꯛ ꯑꯗꯣ ꯈꯜꯂꯨ ꯈꯜꯂꯨꯔꯒ ꯅꯣꯛꯅꯤꯡꯂꯛꯏ꯫ ꯑꯩ ꯁꯥꯎꯗ꯭ꯔꯦ, ꯃꯔꯝꯗꯤ ꯃꯥꯅ ꯃꯗꯨꯒꯤ ꯁꯦꯟꯗꯣꯡ ꯈꯔꯗꯣ ꯐꯪꯅꯅꯕ ꯍꯣꯠꯅꯗ꯭ꯔꯕꯗꯤ ꯃꯆꯥ ꯀꯔꯝꯅ ꯊꯥꯛꯀꯅꯤ? ꯂꯥꯏꯔꯤꯛ ꯂꯥꯏꯁꯨ ꯐꯖꯅ ꯍꯩꯍꯧꯗꯨꯅ ꯇꯣꯂꯣꯞ ꯆꯥꯕ ꯊꯕꯛ ꯇꯧꯕꯁꯨ ꯅꯠꯇꯦ꯫ ꯃꯥꯒꯤ ꯅꯤꯄꯥ ꯑꯗꯨꯅ ꯁꯤꯈ꯭ꯔꯕ ꯅꯠꯇ꯭ꯔꯒ ꯍꯤꯡꯅ ꯍꯤꯡꯅ ꯁꯤꯔꯕ ꯀꯥꯟꯅꯗ꯭ꯔꯕ ꯃꯤꯁꯛ ꯑꯃ ꯑꯣꯏꯔꯝꯂꯕꯗꯤ ꯑꯣꯟꯊꯣꯛꯅ ꯋꯥꯅ ꯍꯤꯡꯂꯝꯒꯅꯤꯗ꯫ ꯉꯥꯌꯣꯟꯕꯤ ꯑꯃꯒꯤ ꯃꯅꯥꯛꯇ ꯑꯃꯨꯛ ꯆꯠꯂꯦ꯫ ꯃꯧ ꯅꯍꯥ ꯉꯥꯌꯣꯟꯕꯤꯗꯨꯅ ꯄꯨꯈꯝ ꯃꯆꯥ ꯑꯃꯗ ꯉꯥꯈꯥ ꯑꯌꯥꯏꯕ ꯑꯀꯪꯕ ꯆꯣꯟꯅ ꯍꯥꯞꯄ ꯃꯥꯜꯍꯜꯂꯒ ꯌꯣꯜꯂꯤ꯫ ꯀꯌꯥꯒꯤꯅꯣ ꯍꯪꯂꯨꯕꯗ ꯂꯨꯄꯥ 20 ꯈꯛꯇꯅꯤ ꯍꯥꯏ꯫ ꯌꯥꯝꯃꯤ ꯈꯟꯗꯨꯅ ꯂꯩꯔꯨꯔꯒꯗꯤ ꯈꯖꯤꯛ ꯈꯛꯇ ꯑꯣꯏꯔꯝꯂꯦ꯫ ꯃꯔꯝꯗꯤ ꯃꯥꯒꯤ ꯄꯨꯈꯝ ꯑꯗꯣ ꯃꯌꯥꯏ ꯑꯗꯣ ꯆꯣꯟꯕ ꯃꯥꯟꯅ ꯐꯖꯅ ꯇꯣꯡꯈꯠꯍꯜꯂꯝꯂꯦ꯫ ꯀꯌꯥꯗ ꯍꯩꯅ ꯁꯦꯝꯈ꯭ꯔꯕ ꯃꯥꯒꯤ ꯃꯦꯖꯤꯛꯀꯤ ꯄꯨꯈꯝꯅꯣ? ꯑꯗꯨꯗꯒꯤ ꯆꯦꯡꯄꯥꯛ ꯌꯣꯟꯐꯝꯗ ꯆꯦꯡꯄꯥꯛ ꯂꯩꯅꯅꯕ ꯑꯃꯨꯛ ꯆꯠꯂꯦ꯫ ꯆꯦꯡꯄꯥꯛ ꯌꯣꯟꯕꯤ ꯑꯃꯅ ꯆꯥꯎꯔꯕ ꯋꯥꯒꯤ ꯎꯇꯣꯡ ꯑꯃ ꯆꯦꯡꯄꯥꯛꯅ ꯆꯣꯟꯅ ꯍꯥꯞꯂꯒ, ꯆꯦꯡꯄꯥꯛꯅ ꯊꯟꯅ ꯍꯥꯞꯂꯒ ꯊꯨꯝꯃꯣꯛ ꯑꯃꯒꯤ ꯃꯊꯛꯇ ꯈꯤꯟꯗꯨꯅ ꯆꯦꯡꯄꯥꯛ ꯌꯣꯜꯂꯤ꯫ ꯎꯇꯣꯡ ꯑꯆꯣꯟꯕꯗꯨꯗ ꯃꯃꯜ ꯂꯨꯄꯥ 10ꯇꯅꯤ ꯍꯥꯏ꯫ ꯌꯥꯝꯃꯤ ꯈꯟꯗꯨꯅ ꯄꯩꯁꯥ ꯊꯥꯗꯔꯒ ꯂꯩꯔꯨꯕ ꯃꯇꯝꯗꯗꯤ ꯈꯖꯤꯛ ꯈꯛꯇ ꯑꯣꯏꯔꯝꯂꯦ꯫ ꯃꯔꯝꯗꯤ ꯃꯥꯒꯤ ꯋꯥꯒꯤ ꯎꯇꯣꯡ ꯑꯗꯣ ꯇꯪꯈꯥꯏꯃꯨꯛꯇ ꯂꯨꯕ, ꯇꯪꯈꯥꯏꯗ ꯃꯇꯥꯡ ꯐꯨꯟꯕ ꯎꯇꯣꯡ ꯑꯣꯏꯔꯝꯂꯦ꯫ ꯃꯗꯨꯗꯒꯤ ꯆꯦꯡ ꯌꯣꯟꯐꯝꯗ ꯆꯦꯡ ꯋꯥꯅꯅꯕ ꯑꯃꯨꯛ ꯆꯠꯂꯦ꯫ ꯆꯦꯡꯌꯣꯟꯕꯤꯅ ꯆꯦꯡ ꯑꯣꯟꯗꯨꯅ ꯌꯣꯜꯂꯤꯕ ꯁꯦꯔ ꯀꯧꯇꯥ ꯑꯗꯣ ꯃꯅꯤꯡꯗ ꯃꯔꯣꯜ ꯑꯅꯤ ꯂꯣꯜꯂꯒ ꯆꯦꯡ ꯌꯥꯝꯅ ꯆꯟꯗꯅꯅꯕ ꯇꯧꯕ ꯃꯦꯖꯤꯛꯀꯤ ꯀꯧꯇꯥꯅꯤ꯫ ꯃꯗꯨꯅ ꯃꯈꯣꯏꯒꯤ ꯁꯦꯟꯗꯣꯡ ꯍꯦꯟꯅ ꯐꯪꯅꯅꯕ ꯎꯄꯥꯏ ꯑꯣꯏꯅ ꯁꯤꯖꯤꯟꯅꯩ꯫ ꯑꯁꯨꯝꯅ ꯑꯩꯅ ꯊꯦꯡꯅꯔꯨꯔꯤꯕ ꯃꯌꯥꯝ ꯑꯗꯨꯒꯤ ꯃꯔꯝꯗ ꯃꯪ ꯑꯗꯨꯗ ꯄꯉꯥꯡꯗ ꯉꯥꯡꯕ ꯖꯥꯠꯅꯤ꯫ ꯇꯥꯟꯖꯥꯗꯨꯗ ꯑꯩꯒꯤ ꯅꯨꯄꯤꯅ ꯏꯁꯥ ꯅꯣꯝꯗꯨꯅ ꯍꯧꯗꯣꯔꯛꯏ, "ꯃꯣꯏ ꯕꯥ, ꯇꯥꯕꯤꯔꯕꯣ? ꯑꯃꯨꯛꯇ ꯌꯥꯑꯣꯜꯂꯣꯁꯦ, ꯃꯤꯠ ꯑꯃꯨꯛꯇ ꯁꯤꯡꯉꯨ ꯍꯥꯏꯕ꯫ ꯀꯔꯤꯒꯤꯅꯣ ꯃꯣꯏ ꯕꯥꯅ ꯅꯃꯪꯗ ꯄꯉꯥꯡꯗ ꯉꯥꯡꯂꯤꯕꯗꯨꯕꯣ?" ꯑꯁ, ꯃꯪ ꯑꯁꯤꯁꯨ ꯑꯣꯟꯊꯣꯛꯅ ꯃꯑꯣꯡ ꯆꯥꯗ ꯆꯥꯗꯕ ꯀꯥꯁꯨ ꯃꯪꯉꯤꯀꯣ꯫ ꯑꯩꯗꯤ ꯑꯣꯟꯊꯣꯛꯄ ꯃꯪ ꯑꯃ ꯃꯪꯂꯨꯔꯦꯗꯅ꯫ ꯑꯩꯒꯤ ꯃꯪ ꯑꯗꯨꯁꯨ ꯃꯤꯀꯞ ꯊꯣꯔꯛꯄꯗꯨꯗ ꯑꯗꯨꯝ ꯂꯣꯏꯈ꯭ꯔꯦ꯫